ꯌꯨꯅꯤꯚꯔꯁꯦꯜ ꯐꯦꯃꯤꯂꯤ ꯑꯣꯔꯒꯅꯥꯏꯖꯦꯁꯟ, UFOꯒꯤ 9ꯁꯨꯕ ꯑꯦꯅꯨꯋꯦꯜ ꯐꯥꯎꯟꯗꯦꯁꯟ ꯗꯦ UFOꯒꯤ ꯍꯦꯗ ꯑꯣꯐꯤꯁ ꯑꯣꯏꯔꯤꯕ ꯇꯧꯕꯨꯡꯈꯣꯛ ꯑꯋꯥꯡ ꯂꯩꯀꯥꯏ ꯏꯄꯥ ꯂꯣꯌꯥ ꯂꯥꯛꯄ ꯏꯃꯥ ꯅꯨꯡꯊꯤꯜꯂꯩꯃ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯑꯀꯣꯏꯖꯝ ꯃꯤꯔꯥꯕꯥꯏ ꯗꯦꯕꯤ, ꯑꯦꯛꯁ ꯃꯤꯅꯤꯁꯇꯔ, ꯄꯥꯠꯁꯣꯏ AC, Moirangthem ꯑꯁꯅꯤꯀꯨꯃꯥꯔ ꯁꯤꯡ, former chairman, LDA, Government of Manipur, ꯉꯥꯁꯦꯄꯝ ꯅꯤꯂꯀꯥꯟꯇ Khuman, spiritual leader, national and international awardee, ꯔꯣꯝꯍꯥꯟ Elangbam, founder, Global Groups of Company, Dubai, ꯈꯨꯃꯨꯛꯁꯝ ꯖꯤꯕꯟ ꯁꯤꯡ, ꯁꯣꯁꯤꯌꯦꯜ ꯑꯦꯛꯇꯤꯚꯤꯁ, ꯆꯤꯔꯣꯝ ꯕꯤꯁ꯭ꯋꯖꯤꯠ ꯃꯉꯥꯡ, ꯑꯦꯛꯁ ꯀꯥꯎꯟꯁꯤꯂꯔ, ꯈꯣꯋꯥꯏ ꯇꯥꯎꯟ, ꯇ꯭ꯔꯤꯄꯨꯔꯥ, ꯁꯤꯅꯥꯝ ꯃꯔꯀꯤꯠ ꯁꯤꯡ, ꯑꯦꯛꯁ ꯃꯦꯝꯕꯔ, ꯃꯌꯥꯡꯂꯝꯕꯝ ꯗꯥꯃꯣꯗꯔ ꯁꯤꯡ, ꯔꯤꯇꯥꯌꯔꯗ AE, ꯌꯨꯝꯅꯥꯝ ꯊꯣꯏꯕ ꯁꯤꯡ, ꯁꯦꯀ꯭ꯔꯦꯇꯔꯤ, ꯋꯦꯁꯇꯔꯟ ꯗꯤꯚꯤꯖꯟ 2, UFO, ꯖꯤꯔꯤ ꯗꯤꯕꯣꯡꯅ ꯁꯔꯨꯛ ꯌꯥꯗꯨꯅ ꯊꯧꯔꯝ ꯑꯗꯨ ꯄꯥꯡꯊꯣꯛꯈꯤ꯫